ꯑꯉꯟꯕ ꯑꯌꯨꯛꯁꯤꯗ ꯚꯤꯗꯤꯑꯣ ꯑꯁꯤꯕꯨ ꯌꯦꯡꯕꯤꯔꯤꯕ ꯈꯨꯗꯤꯡꯃꯛꯄꯨ ꯏꯀꯥꯏ ꯈꯨꯝꯅꯖꯕꯒ ꯂꯣꯏꯅꯅ ꯑꯐꯕ ꯑꯌꯨꯛ ꯑꯣꯏꯃꯤꯟꯅꯔꯁꯦ꯫ Good morning. Video ꯑꯁꯤ ꯊꯑꯣꯏꯅ ꯃꯔꯨꯑꯣꯏꯅ ꯁꯦꯝꯖꯔꯛꯄꯒꯤ ꯃꯔꯝꯗꯤ, ꯉꯁꯤ ꯉꯔꯥꯡ ꯁꯣꯁꯤꯌꯦꯜ ꯃꯦꯗꯤꯌꯥꯗ, ꯄꯥꯎꯆꯦꯗ, ꯑꯗ ꯗꯦꯜꯂꯤꯗ ꯑꯩꯈꯣꯏ ꯒꯚꯔꯟꯃꯦꯟ ꯑꯃ ꯁꯦꯝꯅꯅꯕꯒꯤ, ꯄꯣꯄꯨꯂꯔ ꯒꯚꯔꯟꯃꯦꯟ ꯑꯃ ꯁꯦꯝꯅꯅꯕꯒꯤ ꯄ꯭ꯔꯦꯁꯔ ꯇꯧꯕ ꯆꯠꯄ, ꯗꯤꯁꯀꯁꯟ ꯇꯧꯅꯕ ꯀꯥꯟꯗ ꯑꯣꯄꯤꯅꯤꯌꯟ ꯁꯤꯌꯔ ꯇꯧꯕꯗꯤ ꯂꯩ꯫ ꯑꯗꯨꯕꯨ ꯀꯔꯤꯒꯨꯝꯕ ꯃꯗꯨꯗ ꯈꯠꯅꯕ ꯆꯩꯅꯕ, ꯅꯤꯡꯉꯥꯏ ꯁꯪꯗꯥꯅꯕꯗꯤ ꯑꯃꯠꯇ ꯂꯩꯇꯦ꯫ ꯑꯗꯨꯅ ꯑꯣꯅꯔꯦꯕꯜ ꯀꯅꯥꯒꯨꯝꯕꯅ ꯁꯣꯁꯤꯌꯦꯜ ꯃꯦꯗꯤꯌꯥꯗ ꯑꯗꯒꯤ ꯄꯥꯎꯆꯦꯗ ꯁ꯭ꯌꯥꯝ ꯀꯨꯃꯥꯔꯒ ꯑꯩꯒ ꯕꯣꯛꯁꯤꯡ ꯇꯧꯅꯈ꯭ꯔꯦ ꯀꯥꯏꯗꯨꯗꯤ ꯇꯥꯕꯗ ꯌꯥꯝꯅ ꯉꯛꯅ ꯊꯣꯛꯄ ꯍꯥꯏꯇꯥꯔꯦ꯫ ꯑꯗꯨꯝꯕ ꯑꯃꯠꯇ ꯂꯩꯇꯦ꯫ ꯍꯧꯖꯤꯛ ꯑꯩꯈꯣꯏ MLA 26 ꯂꯩꯗꯅ BJPꯒꯤ, ꯑꯗꯨꯝ ꯑꯊꯨꯕ ꯃꯇꯝꯗ ꯃꯅꯤꯄꯨꯔ ꯄ꯭ꯔꯖꯥꯒꯤ ꯏꯟꯇꯔꯦꯁꯇ ꯒꯚꯔꯟꯃꯦꯟꯁꯤ ꯁꯦꯝꯕꯤꯌꯨ ꯍꯥꯏꯗꯅ ꯄ꯭ꯔꯦꯁꯔ ꯇꯧꯕꯗꯤ ꯂꯩ꯫ ꯑꯗꯨꯅ ꯃꯈꯥ ꯇꯥꯅꯁꯨ ꯇꯧꯈꯤꯒꯅꯤ꯫ ꯑꯗꯨꯝ ꯄꯣꯖꯤꯇꯤꯚ ꯔꯤꯖꯜ ꯂꯥꯛꯀꯅꯦꯅ ꯈꯜꯂꯤ꯫ ꯄꯨꯝꯅꯃꯛꯄꯨ ꯈꯨꯔꯨꯝꯖꯔꯤ, ꯄꯨꯝꯅꯃꯛꯄꯨ ꯊꯥꯒꯠꯆꯔꯤ꯫ Thank you.